ꯑꯩꯈꯣꯏ ꯅꯨꯡꯉꯥꯟꯕꯒꯤ ꯀꯩꯅꯣꯁꯦ avocado juice ꯁꯤꯗ ꯀꯩ ꯍꯥꯞꯄꯅꯣꯗ ꯑꯩꯈꯣꯏꯁꯤꯗꯤ avocado jaggery powder jaggery chini ꯑꯉꯥꯡꯕ ꯑꯗꯨ powder ꯈꯔꯒ ꯈꯣꯏꯍꯤ ꯈꯔꯒ ꯍꯅꯤ ꯍꯥꯏꯖꯜꯂꯨꯅꯨ ꯑꯗꯨꯝ ꯉꯥꯎꯕꯗ ꯈꯣꯏꯍꯤ ꯈꯔꯒ ꯇꯧꯔꯒ ꯁꯦꯝꯕꯅꯦ ꯁꯤꯒꯤ ꯀꯩꯅꯣꯁꯦ avocado ꯇꯪꯈꯥꯏ ꯑꯃꯅꯀꯣ ꯇꯪꯈꯥꯏ ꯑꯃ ꯁꯨꯝꯕ ꯇꯪꯈꯥꯏ ꯑꯃꯅ ꯐꯅꯌꯥꯝ ꯊꯣꯛꯄꯅꯦ ꯇꯪꯈꯥꯏ ꯑꯃꯅ ꯑꯅꯤ ꯊꯣꯛꯑꯁꯨ ꯑꯍꯨꯝ ꯊꯣꯛꯑꯁꯨ ꯌꯥꯏꯀꯣ ꯅꯪꯕ ꯈꯣꯠꯄ ꯑꯗꯨꯝꯕ ꯂꯩꯖꯩ ꯌꯥꯝ ꯅꯪꯕꯅꯦ ꯁꯤ ꯒ꯭ꯂꯥꯁ ꯑꯅꯤ ꯇꯧꯔꯗꯤ ꯁꯪꯒꯣꯝ ꯍꯥꯞꯆꯜꯂꯦ ꯑꯃꯨꯛꯀ ꯐꯖꯕꯗ ꯑꯗꯨꯅ ꯁꯪꯒꯣꯝ ꯈꯔ ꯏꯁꯤꯡ ꯈꯔ ꯌꯥꯜꯂꯦ ꯅꯠꯇ꯭ꯔꯗꯤ ꯀꯩꯅꯣꯝ ꯇꯧꯔꯦꯅ ꯑꯗꯨꯅꯦ ꯍꯥꯎꯕꯅꯦ ꯑꯗꯣ ꯍꯤꯡꯅꯝꯗꯤ ꯅꯝꯃꯦ ꯑꯗꯣ ꯆꯥꯕ ꯍꯧꯔꯅꯤ ꯊꯛꯄ ꯍꯧꯔꯅꯤ ꯍꯥꯏꯗꯤ ꯑꯗꯨꯝ ꯄ꯭ꯔꯦꯛꯇꯤꯁ ꯔꯦꯒꯨꯂꯔ ꯑꯣꯏꯅ ꯑꯩꯈꯣꯏ ꯄꯄꯥꯌꯥ ꯆꯥꯕ ꯑꯗꯨꯃꯥꯏꯅ avocado ꯐ꯭ꯔꯦꯁ ꯑꯣꯏꯅ ꯄꯨꯔꯛꯄꯗꯣ ꯍꯧꯖꯤꯛ ꯑꯉꯥꯡ ꯊꯤꯟ ꯁꯥꯟꯅꯕꯗꯣ ꯃꯥ ꯀꯩꯅꯣ ꯇꯧꯔ ꯙꯨꯞ ꯊꯤꯟꯕꯒꯤ ꯊꯤꯟ ꯁꯥꯟꯅꯩꯔꯥ ꯐꯣꯛꯅ ꯀꯩꯅꯣ ꯊꯤꯟ ꯁꯥꯟꯅꯕꯒꯤ ꯁꯤꯗꯤ ꯐꯖꯔꯦ ꯍꯦ ꯐꯔꯦ ꯑꯗꯨꯗꯤ ꯑꯩꯈꯣꯏ ꯁꯤꯒꯤ ꯃꯍꯥꯎꯁꯦ ꯑꯃꯨꯛꯀ ꯇꯪꯁꯤꯜꯂꯒꯦ ꯁꯤ avocado ꯃꯍꯥꯎꯁꯦ ꯀꯃꯥꯏꯅ ꯇꯧ ꯌꯦꯡꯒꯦ ꯍꯥꯎꯗꯤ ꯍꯥꯎꯕꯅꯦ ꯍꯤꯡꯅ ꯆꯥꯕꯅꯤꯅ ꯍꯤꯡꯅꯝ ꯈꯔ ꯅꯝꯕꯀꯣ ꯄꯨꯔꯥ ꯃꯨꯟꯕ ꯅꯠꯇꯦꯕ ꯁꯤꯁꯦ ꯊꯝꯃꯒ ꯃꯨꯜꯍꯜꯂꯛꯄꯅꯤꯅ ꯑꯗꯨ ꯃꯁꯥꯒꯤ ꯃꯅꯝ ꯁꯨꯃꯥꯏꯅ ꯇꯧꯕꯅꯤ ꯇꯞꯅ ꯊꯛꯑꯣ ꯍꯥꯎꯋꯦ ꯑꯗꯨ ꯊꯛꯎꯗ꯭ꯔꯗꯤ ꯃꯅꯝꯁꯨ ꯈꯔ ꯅꯝꯕꯅꯤꯅꯀꯣ ꯊꯛꯄ ꯌꯥꯗꯦꯕ ꯑꯣꯀꯦ ꯌꯥꯔꯦ ꯁꯤ ꯂꯣꯏꯁꯤꯜꯂꯒꯦ ꯇꯞ ꯊꯛꯑꯒ ꯊꯝꯃꯒ ꯊꯝꯃꯁꯤ ꯂꯣꯏꯁꯤꯜꯂꯁꯤ